ꯑꯁ, ꯑꯁ꯫ ꯉꯥꯏꯈꯣ, ꯑꯩꯁꯨ ꯄꯥꯏꯕꯤ, ꯑꯩ ꯄꯥꯏꯕꯤꯒꯦ꯫ ꯑꯝꯇ ꯇꯥꯡꯂꯪꯅꯦ꯫ ꯀꯜꯂꯦꯍꯦ ꯉꯁꯤꯗꯤ꯫ ꯊꯝꯃꯦ, ꯊꯝꯃꯦ꯫ ꯍꯧꯗꯣꯔꯦꯀꯣ, ꯔꯦꯗꯤ ꯇꯨ ꯏꯠ ꯁꯤꯗ ꯂꯩꯔꯤꯁꯦ꯫ ꯁꯤꯗ ꯆꯥꯛ ꯍꯥꯞꯄꯅꯤ, ꯑꯗꯨꯒ ꯄꯨꯂꯞ ꯆꯥꯃꯤꯟꯅꯔꯅꯤ꯫ ꯍꯧꯈ꯭ꯔꯦ, ꯍꯧꯈ꯭ꯔꯦ꯫ ꯃꯌꯥꯝ, ꯉꯁꯤꯗꯤ ꯃꯤ ꯑꯅꯤ ꯑꯅꯤ ꯄꯨꯕꯅꯤꯅ ꯈꯔ ꯌꯥꯡꯉꯤ꯫ ꯍꯥꯏ ꯃꯌꯥꯝ, ꯉꯁꯤꯗꯤ ꯑꯩꯒꯤ ꯆꯔꯆꯀꯤ ꯌꯨꯠ ꯃꯌꯥꯝ ꯑꯃ ꯀꯣ, ꯑꯩꯒꯤ ꯂꯨꯍꯣꯡꯅꯕ ꯍꯣꯜ ꯀꯩꯀꯥ ꯁꯦꯝꯕ ꯑꯗꯨ ꯇꯧꯕꯒꯤ ꯃꯇꯦꯡ ꯄꯥꯡꯗꯣꯏꯅꯦꯕꯀꯣ꯫ ꯑꯗꯨꯗꯨꯒ ꯁꯦꯝꯖꯤꯟ ꯁꯥꯖꯤꯟꯕ, ꯔꯪ ꯁꯪꯅꯕ ꯈꯣꯠꯅꯕ, ꯑꯗꯨꯒ ꯐ꯭ꯂꯣꯔ ꯀꯥꯏꯈꯤꯕ ꯈꯣꯠꯈꯤꯕ ꯃꯦꯟꯅꯕ ꯀꯩꯅꯣꯅꯦꯕꯀꯣ, ꯁꯤꯃꯦꯟꯒꯨꯝꯕ ꯂꯣꯏ ꯌꯥꯎꯔꯦ, ꯒꯥꯔꯤ ꯄꯤꯛ ꯊꯜꯂꯦ꯫ ꯑꯗꯨꯒ ꯃꯤ ꯀꯌꯥꯝ ꯊꯣꯛꯀꯦ ꯑꯗꯨꯁꯨ ꯌꯦꯡꯁꯦ꯫ ꯑꯗꯨꯒ ꯁꯨꯃꯥꯏꯅ ꯑꯗꯨꯝ ꯃꯇꯦꯡ ꯄꯥꯡꯅꯩ ꯑꯩꯈꯣꯏꯒꯤꯗꯤꯀꯣ꯫ ꯑꯗꯣ ꯔꯤꯐ꯭ꯔꯦꯁꯃꯦꯟꯁꯨ ꯍꯣꯔꯦꯟ ꯆꯔꯥ ꯋꯥꯟꯗꯣꯏꯅꯤ꯫ ꯆꯥꯛ ꯀꯣꯔꯐꯨ ꯑꯃ ꯊꯣꯡꯉꯒ ꯊꯕꯤ ꯁꯤꯡꯖꯨ ꯇꯧꯁꯦꯅ ꯍꯥꯏꯔꯛꯑꯦ ꯃꯣꯏꯅ꯫ ꯑꯗꯨꯗꯣ ꯇꯧꯔꯒ ꯆꯥꯕꯒꯤꯁꯨ ꯑꯗꯨꯝ ꯎꯠꯆꯔꯛꯀꯦ꯫ ꯌꯧꯁꯤꯜꯂꯨꯔꯁꯦ ꯑꯗꯨꯝ ꯃꯌꯥꯝ꯫ ꯂꯨꯝꯃꯕꯅꯤꯅ ꯃꯅꯤꯡꯗꯗꯤ꯫ ꯀꯟꯅ ꯍꯧꯖꯤꯛ ꯁꯨꯕ ꯍꯧꯔꯦꯀꯣ, ꯃꯅꯨꯡꯗꯁꯨ ꯂꯣꯏꯅꯃꯛ ꯁꯨꯕ ꯍꯧꯔꯦ꯫ ꯃꯌꯥꯝ ꯍꯣꯜ ꯌꯧꯔꯦ꯫ ꯍꯣꯜ ꯌꯧꯔꯒ ꯍꯧꯖꯤꯛ ꯁꯨꯕ ꯈꯣꯠꯄꯒꯤ ꯂꯣꯏꯅ ꯌꯦꯡꯍꯜꯂꯛꯑꯒꯦꯀꯣ꯫ ꯁꯤ ꯂꯩꯔꯦꯀꯣ, ꯍꯣꯜꯁꯦ ꯄꯨꯔꯥ ꯉꯧꯊ꯭ꯔꯣꯛ ꯉꯧ ꯁꯪꯈ꯭ꯔꯦ꯫ ꯁꯤꯗ ꯀꯣꯠ ꯑꯝꯇꯪꯒ ꯂꯥꯛꯑꯗꯤ ꯐꯖꯔꯅꯤ, ꯃꯌꯥꯝ ꯑꯃ ꯃꯇꯦꯡ ꯄꯥꯡꯕꯤꯗꯅꯀꯣ꯫ ꯑꯗꯣ ꯑꯩꯈꯣꯏꯒꯤ ꯇꯦꯡꯕꯥꯡꯕꯤꯔꯤꯕ ꯂꯩꯁꯥꯕꯤꯁꯤꯡ, ꯄꯥꯈꯪꯁꯤꯡꯁꯨ ꯌꯦꯡꯍꯜꯂꯛꯑꯒꯦ꯫ ꯁꯦ ꯂꯣꯏ ꯂꯩꯔꯦ꯫ ꯑꯩꯈꯣꯏ ꯄꯥꯔꯇꯤꯁꯦ ꯁꯤꯗ ꯂꯣꯏ ꯂꯩꯔꯦꯀꯣ꯫ ꯑꯗꯣ ꯍꯧꯖꯤꯛ ꯀꯟꯅ ꯁꯤꯡꯖꯨ ꯁꯣꯏꯔꯤ, ꯊꯕꯤꯅꯤ꯫ ꯑꯗꯨꯒ ꯁꯣꯝꯗꯅ ꯑꯁ, ꯑꯩꯅ ꯊꯕꯛ ꯆꯠꯈꯤꯕ ꯅꯣꯕꯥꯞꯇꯤ ꯂꯣꯏꯁꯤꯟꯈ꯭ꯔꯦꯅꯦ꯫ ꯄꯨꯔꯥ ꯈꯇꯝ ꯇꯥꯔ ꯂꯩꯔꯝꯃꯦ꯫ ꯍꯥ? ꯅꯪ ꯆꯥꯗꯦꯕ? ꯍꯣꯏ, ꯉꯁꯥꯏ ꯑꯩꯅ ꯍꯥꯏꯕꯗꯣ ꯌꯥꯔꯦꯀꯣ? ꯃꯅꯨꯡꯒꯤꯅ ꯁꯤꯗ ꯂꯩꯔꯦꯀꯣ꯫ ꯁꯤꯁꯤ ꯆꯣꯠꯂꯤꯕꯅꯤ꯫ ꯆꯣꯠꯂꯤ, ꯆꯣꯠꯂꯤ꯫ ꯃꯅꯨꯡꯗ ꯁꯤ ꯅꯥꯟꯅ ꯇꯧꯈ꯭ꯔꯦ꯫ ꯑꯋꯣꯕ ꯃꯦꯟꯕ꯫ ꯕꯣꯔꯣꯅꯤꯀꯣ꯫ ꯉꯁꯤꯒꯤ ꯕꯣꯔꯣꯅꯤ꯫ ꯁꯣꯝꯒꯤꯁꯨ ꯕꯣꯔꯣ꯫ ꯕꯣꯔꯤꯁꯤꯅ꯫ ꯆꯥꯛ ꯆꯐꯨ ꯑꯃ ꯆꯔꯥ ꯋꯥꯟꯅꯕ ꯆꯥꯛ ꯆꯐꯨ ꯑꯃ ꯊꯣꯡꯕ꯫ ꯑꯩꯈꯣꯏ ꯂꯩꯀꯥꯏꯒꯤ ꯂꯩꯁꯥꯕꯤꯅꯦ꯫ ꯆꯍꯤ 22 ꯅꯠꯇ꯭ꯔꯣ? ꯉꯁꯤ ꯑꯩ ꯊꯕꯛ ꯏꯪꯈꯥꯡ ꯄꯥꯡꯕ ꯂꯥꯛꯏꯅꯦ ꯑꯩ ꯗꯥ ꯃꯂꯦꯝ꯫ ꯑꯗꯣ ꯑꯩꯈꯣꯏ ꯏꯌꯥꯝꯕ, ꯑꯗꯣ ꯑꯗꯝꯁꯨ ꯂꯥꯛꯑꯦ꯫ ꯃꯥ ꯆꯥꯛ ꯌꯥꯝ ꯂꯥꯝꯃꯦ ꯍꯥꯏꯌꯦ ꯉꯁꯤꯗꯤ꯫ ꯁꯨꯀꯠꯂ ꯂꯥꯛꯑꯦ꯫ ꯁꯤꯡꯖꯨ ꯆꯥꯔꯅꯤ ꯍꯧꯖꯤꯛ꯫ ꯃꯌꯥꯝ ꯊꯕꯛꯁꯨ ꯋꯥꯅꯕꯒꯤꯀꯣ꯫ ꯃꯅꯨꯡꯗꯤ ꯃꯩ ꯇꯥꯔꯦꯍꯦ꯫ ꯃꯔꯦꯝ, ꯏꯁꯩ ꯁꯛꯑꯣ꯫ ꯋꯥꯕ꯭ꯔꯣ? ꯈ꯭ꯋꯥꯡ ꯈꯔ ꯅꯥꯕ ꯋꯥꯅꯤ꯫ ꯍꯧꯖꯤꯛ ꯆꯥꯗꯧꯔꯦ, ꯁꯤꯡꯖꯨ ꯀꯟꯅ ꯃꯦꯠꯂꯤ꯫ ꯂꯣꯏꯗꯣꯔꯦꯀꯣ? ꯆꯥꯔꯁꯦ꯫ ꯃꯤꯃꯤ! ꯊꯝꯃꯦ, ꯊꯝꯃꯦ꯫ ꯍꯧꯗꯣꯔꯦꯀꯣ, ꯔꯦꯗꯤ ꯇꯨ ꯏꯠ ꯁꯤꯗ ꯂꯩꯔꯤꯁꯦ꯫ ꯁꯤꯗ ꯆꯥꯛ ꯍꯥꯞꯄꯅꯤ, ꯑꯗꯨꯒ ꯄꯨꯂꯞ ꯆꯥꯃꯤꯟꯅꯔꯅꯤ꯫ ꯃꯌꯥꯝ ꯎ ꯋꯥ ꯈꯣꯡꯅꯔꯤꯁꯤꯕꯨ ꯆꯥꯛꯁꯦ ꯀꯔꯤ ꯄ꯭ꯔꯣꯕ꯭ꯂꯦꯝ ꯂꯩꯕꯩꯅꯣ? ꯆꯥꯛ ꯃꯣꯏ ꯑꯍꯟꯁꯤꯡꯅ ꯇꯧꯕꯩꯅꯦ, ꯑꯉꯥꯡꯁꯤꯡ ꯇꯧꯕꯗꯤ ꯉꯁꯥꯏ ꯂꯣꯏꯁꯤꯜꯂꯝꯃꯅꯤ꯫ ꯆꯦꯡ ꯆꯪꯉꯕ? ꯇꯦꯁꯀꯁꯨ ꯇꯧꯔꯤꯌꯦ꯫ ꯅꯠꯇꯦ, ꯆꯥꯛꯀꯤ ꯂꯤꯗꯔꯁꯦ ꯀꯅꯥꯅꯣ? ꯃꯥꯅꯤ, ꯃꯥꯅꯤ, ꯃꯥꯅꯤ꯫ ꯃꯥꯅꯤ, ꯃꯥꯁꯨ ꯌꯥꯎꯕꯅꯤ, ꯃꯥꯁꯨ ꯆꯥꯛ ꯆꯦꯡ ꯆꯪꯕꯒꯤ ꯑꯉꯥꯡ ꯃꯁꯛꯁꯤꯡꯁꯦ ꯂꯣꯏ ꯑꯣꯟꯈ꯭ꯔꯦ꯫ ꯂꯥꯎ, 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 ꯆꯥꯔꯁꯦ꯫ ꯑꯁ, ꯁꯥꯎꯔꯦ꯫ ꯂꯥꯎ, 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 ꯂꯥꯎ꯫ ꯊꯪꯕ! ꯍꯧꯈ꯭ꯔꯦ, ꯍꯧꯈ꯭ꯔꯦ꯫ ꯆꯥꯏ, ꯉꯥꯏꯈꯣ, ꯄ꯭ꯔꯦꯌꯔ ꯇꯧꯗꯣꯏꯅꯦ, ꯄ꯭ꯔꯦꯌꯔ꯫ ꯈꯥꯃꯣꯟ ꯂꯥꯏꯄꯪ ꯀꯅꯥꯝꯕ ꯌꯥꯡꯉꯥ ꯄꯤꯁꯇꯜ ꯄꯤꯂ ꯄꯤꯅꯤꯛ ꯂꯩ ꯄꯥꯗꯨꯝ ꯄꯨ ꯅꯨꯃꯤꯠ ꯆꯩꯅꯤ ꯃꯊꯪ ꯂꯩ ꯄꯋꯥ ꯍꯁꯤ ꯄꯨꯡ ꯑꯔꯨ ꯄꯨꯡ ꯇꯥꯏ꯫ ꯋꯥꯏꯇꯨ ꯄꯨꯅ ꯀꯦꯄꯤꯇꯦꯜ ꯁꯦ ꯌꯨꯠ ꯃꯦꯝꯕꯔ ꯀꯅꯥꯝꯕ ꯋꯥ ꯈꯛꯇ ꯇꯧꯕꯤꯅꯤ ꯄꯥꯗꯨꯝ ꯄꯨ ꯅꯨꯃꯤꯠ ꯇꯥꯏ꯫ ꯕ꯭ꯔꯗꯔ ꯄꯤ ꯈꯨꯍꯦꯝꯁꯝ ꯑꯅꯤ ꯂꯨꯍꯣꯡꯅꯩ꯫ ꯂꯧ ꯀꯧ ꯀꯧ ꯍꯩꯔꯀꯥꯟꯅꯤ ꯄꯥꯡꯅ ꯇꯧꯕꯤꯅꯤ ꯄꯥꯗꯨꯝ ꯄꯨ ꯀꯅꯥꯝꯕꯅꯤ꯫ ꯀꯥꯏ ꯂꯥꯏ ꯄꯥꯡꯉꯩ ꯆꯤꯟꯖꯥꯛ ꯑꯌꯥ ꯆꯥꯅꯨꯡ ꯇꯧꯕꯤꯅꯤ ꯃꯔꯁꯤ ꯀꯨꯝꯃꯤ ꯀꯥꯏ ꯃꯥꯏꯕꯣꯡ ꯔꯈꯧ ꯂꯩ ꯄꯥꯗꯨꯝ ꯄꯨ ꯅꯅꯤ ꯀꯥꯅꯨꯡꯉꯩ ꯈꯤ ꯄꯥꯡꯀꯜ ꯃꯟꯇ꯭ꯔꯪ ꯈꯤ ꯗꯣꯏꯅꯤ ꯄꯤ ꯄꯤꯂꯛꯂꯣ ꯍꯥꯏꯔꯨꯅꯤ ꯀꯥꯏ ꯆꯥꯃꯥꯏ ꯑꯌꯥ ꯆꯥꯃꯥꯏ ꯂꯧꯀ ꯍꯤꯜꯂꯣ ꯄꯥꯗꯨꯝ ꯄꯨ ꯀꯥꯏ ꯍꯛꯆꯥꯡ ꯉꯥꯏ ꯃꯀꯧꯅ ꯌꯥ ꯅꯪꯅꯤ ꯃꯊꯤꯡ ꯊꯨꯞ ꯄꯤꯂꯛꯂꯣ ꯇꯧꯕꯤꯅꯤ ꯕꯨ ꯆꯥꯂꯦꯝꯅꯦ꯫ ꯑꯗꯨ ꯀꯥꯏꯕꯨꯗ ꯁꯨꯡꯆꯠ ꯅꯥꯝꯕ ꯅꯃꯤꯡ ꯇꯣꯝꯃꯤꯀꯥꯟꯗ ꯉꯥꯏꯍꯣꯏꯁꯦ꯫ ꯑꯃꯦꯟ꯫ ꯄ꯭ꯔꯦꯌꯔ ꯇꯧꯔꯤꯉꯩꯗ ꯁꯤꯡꯖꯨ ꯇꯣꯠꯄꯁꯨ ꯌꯥꯎꯔꯤ꯫ ꯁꯔꯦ, ꯁꯔꯦ, ꯆꯥꯔꯣ, ꯆꯥꯔꯣ꯫ ꯑꯁꯣꯝꯗꯁꯨ ꯒ꯭ꯔꯨꯞ ꯒ꯭ꯔꯨꯞ ꯈꯔ ꯈꯥꯏꯗꯣꯛꯁꯦ꯫ ꯒ꯭ꯔꯨꯞ ꯒ꯭ꯔꯨꯞ ꯈꯔ ꯈꯥꯏꯗꯣꯛꯑ ꯆꯥꯔꯁꯤ꯫ ꯀꯣ, ꯆꯠꯂꯣ꯫ ꯅꯣꯏ ꯄ꯭ꯔꯦꯌꯔ ꯇꯧꯔꯤꯉꯩꯗ ꯕꯣꯅꯦꯝꯗꯤ ꯆꯥꯛꯂꯨꯛ ꯑꯅꯤ ꯁꯨꯈ꯭ꯔꯦ, ꯑꯍꯨꯝꯂꯛ ꯁꯨꯈ꯭ꯔꯦ꯫ ꯕꯣꯅꯦꯝ, ꯆꯥꯔꯣꯀꯣ꯫ ꯁꯤꯗꯤ ꯏꯆꯥꯅꯨꯄꯤꯅꯦ꯫ ꯍꯟꯗꯛ ꯃꯔꯛꯁꯦ ꯋꯥꯈꯜ ꯌꯥꯝ ꯈꯟꯖꯤꯟꯕ ꯃꯥꯜꯂꯤ, ꯄꯤꯝꯄꯜꯁ ꯌꯥꯝ ꯊꯣꯛꯑꯦ꯫ ꯃꯍꯥꯎꯁꯦ ꯀꯃꯥꯏꯅ ꯇꯧꯒꯦꯅ ꯌꯦꯡꯒꯦ꯫ ꯍꯥꯎꯋꯦ꯫ ꯍꯥꯎꯋꯦ꯫ ꯄꯤꯕꯨꯗꯤ ꯑꯗꯨꯝ ꯇꯥꯍꯟꯁꯦ꯫ ꯄꯤ ꯅꯠꯇꯕꯤꯗ ꯑꯃꯗꯤ ꯇꯥꯍꯜꯂꯣꯏꯁꯦꯀꯣ꯫ ꯄꯣꯁ ꯇꯥꯔꯦꯍꯦ꯫ ꯎꯅ, ꯏꯁꯤꯡ ꯈꯔ ꯊꯛꯎꯍꯦ꯫ ꯍꯥꯎꯔꯦ꯫ ꯁꯥꯗꯦ꯫ ꯃꯌꯥꯝ, ꯍꯥꯎꯕ꯭ꯔꯣ? ꯍꯥꯎꯋꯦ꯫ ꯃꯣꯔꯣꯛꯇꯤ ꯁꯥꯗꯕ꯭ꯔꯣ? ꯍꯥ? ꯌꯥꯗ꯭ꯔꯦ꯫ ꯌꯥꯗ꯭ꯔꯦ꯫ ꯃꯣꯔꯣꯛꯇꯤ ꯌꯥꯗ꯭ꯔꯦ꯫ ꯃꯣꯔꯣꯛꯇꯤ ꯌꯥꯗ꯭ꯔꯦ꯫ ꯌꯥꯗ꯭ꯔꯦ꯫ ꯍꯧꯖꯤꯛꯅ ꯋꯥ ꯌꯥꯟꯕ ꯆꯠꯇꯣꯔꯦ꯫ ꯃꯤ ꯌꯥꯝꯗꯤ ꯌꯥꯝꯗ꯭ꯔꯦ, ꯍꯦꯠꯁꯨ ꯌꯥꯎꯔꯦꯀꯣ ꯁꯤꯗ꯫ ꯃꯅꯨꯡꯁꯨ ꯈꯔ ꯆꯪꯈ꯭ꯔꯦ꯫ ꯑꯗꯣ ꯁꯣꯝꯗ ꯂꯥꯛꯏꯕ ꯑꯩꯈꯣꯏ ꯃꯌꯥꯝ ꯑꯃ, ꯃꯌꯥꯝ ꯑꯃ ꯋꯥ ꯌꯥꯟꯕ ꯆꯠꯇꯣꯏꯅꯦ ꯍꯧꯖꯤꯛ꯫ ꯃꯌꯥꯝ, ꯀꯥꯡ ꯄꯥꯏꯒꯦꯔꯣ? ꯉꯥꯏꯈꯣ, ꯇꯝ ꯂꯧ, ꯉꯥꯏꯈꯣ꯫ ꯍꯣꯏ, ꯆꯥꯔꯖꯔ ꯌꯥꯎꯈꯤꯅꯤ꯫ ꯗꯤ ꯏꯊꯟꯇ ꯅꯠꯇ꯭ꯔꯦ, ꯃꯤ ꯃꯌꯥꯝ ꯌꯥꯎꯔꯦ꯫ ꯊꯥꯡ ꯌꯥꯝꯅꯗꯤ ꯄꯨꯗ꯭ꯔꯦ, ꯊꯥꯡ ꯑꯍꯨꯝꯃꯨꯛ ꯄꯨꯕ, ꯑꯗꯨꯒ ꯌꯥꯜꯂꯒ ꯄꯨꯂꯞ ꯋꯥ 60, 70ꯃꯨꯛ ꯌꯥꯟꯗꯣꯏꯅꯤ ꯉꯁꯤꯅ꯫ ꯍꯩ, ꯇꯥꯎ! ꯕꯦꯕꯗꯤ ꯃꯨꯂꯦ꯫ ꯖꯪꯒꯜꯅꯤ ꯍꯧꯖꯤꯛ ꯂꯩꯔꯤꯁꯦ꯫ ꯋꯥꯁꯦ ꯆꯥꯡꯁꯦ ꯍꯥꯏꯔꯛꯀꯦ꯫ ꯋꯥꯁꯦ ꯁꯤꯒꯤ ꯆꯥꯡꯅꯤ꯫ ꯇꯨ, ꯁꯤ ꯆꯥꯡꯗ ꯃꯅꯨꯡ ꯌꯥꯝ ꯊꯥꯕꯤ꯫ ꯁꯤꯅ ꯅꯍꯥꯟ ꯌꯥꯟꯕꯗꯨ ꯅꯠꯇꯦꯕꯀꯣ꯫ ꯕꯣꯅꯦꯝꯁꯦ ꯉꯁꯤꯗꯤ ꯊꯕꯛ ꯐꯔꯦ ꯉꯁꯤꯗꯤ꯫ ꯁꯤꯡꯖꯨ ꯄꯦꯛ ꯑꯃꯅꯤ ꯇꯧꯈꯤꯕꯗꯩ ꯀꯟꯕꯅ ꯂꯣꯏꯔꯦ꯫ ꯂꯥꯛꯑꯣ, ꯂꯥꯛꯑꯣ, ꯂꯥꯛꯑꯣ꯫ ꯑꯁ, ꯑꯁ꯫ ꯉꯥꯏꯈꯣ, ꯑꯩꯁꯨ ꯄꯥꯏꯕꯤ, ꯑꯩ ꯄꯥꯏꯕꯤꯒꯦ꯫ ꯑꯝꯇ ꯇꯥꯡꯂꯪꯅꯦ꯫ ꯀꯜꯂꯦꯍꯦ ꯉꯁꯤꯗꯤ꯫ ꯑꯗꯨ ꯁꯤꯗꯤ ꯃꯆꯥꯅꯤꯗꯅ꯫ ꯁꯤꯅ ꯑꯆꯧꯕ꯫ ꯋꯥꯔꯦꯍꯦ, ꯊꯣꯛꯂꯛꯄꯁꯦ ꯈꯔ ꯃꯝꯈ꯭ꯔꯦ꯫ ꯂꯝꯕꯤ ꯊꯣꯛꯂꯛꯑꯦ꯫ ꯊꯣꯛꯂꯛꯇꯣꯔꯦ, ꯊꯣꯛꯂꯛꯇꯣꯔꯦ꯫ ꯏꯁ, ꯈꯧꯗꯤ ꯈꯧꯃꯣꯏ ꯇꯧꯅꯤ꯫ ꯗꯥꯎ ꯌꯥꯕ ꯑꯃꯅ ꯑꯩꯈꯣꯏꯒꯤ ꯈꯥꯛꯑꯝꯗ꯭ꯔꯦ, ꯃꯣꯏꯅ ꯂꯣꯏ ꯄꯨꯈ꯭ꯔꯦ꯫ ꯉꯁꯤꯗꯤ ꯃꯤ ꯑꯅꯤ ꯑꯅꯤ ꯄꯨꯕꯅꯤꯅ ꯈꯔ ꯌꯥꯡꯉꯤ꯫ ꯀꯩꯅꯣ ꯇꯧꯋꯤꯀꯣ꯫ ꯃꯝꯗꯤ ꯃꯝꯈ꯭ꯔꯦꯍꯦ ꯁꯤꯁꯦ꯫ ꯃꯅꯤꯡꯗꯁꯨ ꯂꯥꯛꯏ꯫ ꯑꯗꯨꯁꯨ ꯂꯥꯛꯏ ꯇꯨ꯫ Thank you so much. ꯑꯩꯒꯤ ꯋꯥꯏꯊꯧ ꯐꯨꯅꯥꯜ ꯌꯨꯠ ꯁꯣꯁꯥꯏꯇꯤ, ꯋꯥꯏꯊꯧ ꯐꯨꯅꯥꯜ ꯕꯦꯞꯇꯤꯁ ꯆꯔꯆꯀꯤ ꯌꯨꯠ ꯁꯣꯁꯥꯏꯇꯤ ꯑꯃꯁꯨꯡ ꯋꯥꯏꯊꯧ ꯐꯨꯅꯥꯜ ꯁꯦꯟ ꯄꯤꯇꯔ ꯀꯦꯊꯣꯂꯤꯛ ꯆꯔꯆꯀꯤ ꯌꯨꯠ ꯁꯣꯁꯥꯏꯇꯤ, ꯑꯩꯅ ꯍꯥꯏꯅꯤꯡꯉꯥꯏ ꯂꯩꯇꯅ ꯊꯥꯒꯠꯆꯔꯤ꯫ ꯉꯁꯤꯒꯤ ꯊꯕꯛꯁꯦ ꯁꯨꯃꯥꯏꯅ ꯐꯥꯔꯁ ꯔꯥꯎꯟꯒꯤ ꯃꯄꯨꯡ ꯐꯥꯅ ꯁꯨꯃꯥꯏꯅ ꯃꯇꯦꯡ ꯄꯥꯡꯕꯤꯕꯒꯤꯗꯃꯛ ꯍꯥꯏꯅꯤꯡꯉꯥꯏ ꯂꯩꯇꯅ ꯊꯥꯒꯠꯆꯔꯤ꯫ ꯃꯌꯥꯝꯒꯤ ꯇꯧꯕꯤꯃꯜꯁꯨ ꯑꯩ ꯀꯩꯗꯧꯅꯨꯡꯗꯁꯨ ꯀꯥꯎꯔꯣꯏ꯫ ꯑꯗꯨꯒ ꯑꯩꯒꯤ ꯃꯇꯝꯗꯁꯨ ꯁꯨꯃꯥꯏꯅ ꯁꯤꯔꯕ ꯃꯇꯝꯁꯤꯗ ꯃꯌꯥꯝꯅ ꯇꯦꯡꯕꯥꯡꯕꯤꯗꯅ ꯉꯁꯤ ꯋꯥꯒ ꯃꯅꯨꯡꯒꯤ ꯄꯦꯟꯁꯦ ꯂꯣꯏꯁꯤꯜꯂꯛꯑꯦꯀꯣ꯫ ꯍꯌꯦꯡ ꯈꯔ ꯑꯗꯨꯝ ꯁꯪꯈꯤꯅꯤ, 2 ꯗꯦꯖꯅꯦꯕꯀꯣ, ꯒ꯭ꯔꯥꯎꯟ ꯂꯦꯕꯦꯂꯤꯡ ꯀꯩꯀꯥ ꯇꯧꯕꯒ꯫ ꯁꯤꯁꯤꯗ ꯃꯤ 2000ꯃꯨꯛ ꯐꯝꯕ ꯌꯥꯅꯕ ꯆꯦꯌꯔ ꯑꯥꯔꯝꯂꯦꯁ ꯊꯥꯗꯣꯏꯅꯦꯕ꯫ ꯑꯗꯨꯒ ꯃꯄꯥꯟꯗ ꯈꯔꯒ 2500ꯃꯨꯛꯀꯤ ꯑꯦꯔꯦꯟꯖꯇꯤ ꯁꯤꯠ ꯇꯧꯗꯣꯏꯅꯦ꯫ ꯑꯗꯨꯗꯨꯒꯤ ꯄ꯭ꯔꯣꯒ꯭ꯔꯥꯝꯗꯣ ꯂꯣꯏꯅ ꯃꯇꯦꯡ ꯄꯥꯡꯕꯤꯔꯦ꯫ ꯑꯗꯨꯗꯨꯒ ꯍꯌꯦꯡꯒꯤꯁꯨ ꯈꯔ ꯂꯩꯔꯤꯀꯣ, 2 ꯗꯦꯖ ꯁꯨꯗꯣꯏꯅꯤꯅ ꯒ꯭ꯔꯥꯎꯟ ꯂꯦꯕꯦꯂꯤꯡ ꯀꯩꯀꯥ ꯇꯧꯕ꯫ ꯉꯁꯤ ꯄꯦꯟ ꯇꯧꯕ ꯂꯣꯏꯔꯦ, ꯑꯗꯨꯒ ꯋꯥ 30ꯃꯨꯛ ꯌꯥꯟꯕ ꯂꯣꯏꯔꯦ꯫ ꯃꯣꯕꯤ ꯋꯥꯗꯣ, ꯁꯨꯛ ꯁꯨꯛ ꯆꯥꯎꯕ ꯃꯔꯤꯟ ꯑꯊꯥꯕꯤꯗꯣ꯫ ꯁꯤ ꯃꯊꯛꯁꯦ ꯁꯤꯂꯤꯡ ꯇꯧꯅꯕꯅꯦꯕꯀꯣ, ꯐꯨꯜ ꯁꯤꯂꯤꯡ ꯇꯧꯔꯛꯇꯣꯏꯅꯤ ꯐꯤꯅ꯫ ꯑꯗꯨꯗꯨꯒꯤ ꯑꯗꯣ ꯆꯔꯆꯅꯁꯨ ꯑꯗꯨꯝ ꯃꯇꯦꯡ ꯄꯥꯡꯕꯤꯔꯦ꯫ ꯑꯗꯣ ꯑꯩꯈꯣꯏꯒꯤ ꯌꯨꯠ ꯁꯣꯁꯥꯏꯇꯤꯅ ꯍꯦꯟꯅ ꯆꯥꯎꯅ ꯔꯣꯜ ꯂꯧꯕꯤꯔꯒ ꯁꯨꯃꯥꯏꯅ ꯃꯇꯦꯡ ꯄꯥꯡꯕꯤꯔꯦ꯫ ꯍꯥꯏꯅꯤꯡꯉꯥꯏ ꯂꯩꯇꯅ ꯊꯥꯒꯠꯆꯔꯤ꯫ ꯑꯗꯣ ꯉꯁꯤꯒꯤꯗꯤ ꯁ꯭ꯋꯥꯏꯗ ꯑꯗꯨꯝ ꯂꯣꯏꯁꯤꯜꯂꯒꯦ꯫ ꯅꯦꯛꯁ ꯕ꯭ꯂꯣꯛꯇ ꯑꯃꯨꯛ ꯀꯔꯤ ꯀꯔꯤ ꯇꯧꯕꯒꯤ ꯑꯗꯨꯝ ꯃꯌꯥꯝ ꯑꯗꯨꯝ ꯊꯥꯒꯠꯆꯔꯛꯀꯦ꯫ ꯁꯝꯗꯤ ꯂꯨꯍꯣꯡꯗ꯭ꯔꯤ ꯐꯥꯎꯗꯤ ꯀꯛꯑꯔꯣꯏꯒꯦ꯫ ꯍꯌꯦꯡ ꯍꯪꯆꯤꯠ ꯋꯥꯠꯂꯤꯉꯩꯗ ꯑꯗꯨꯝ ꯀꯛꯑꯒꯦ꯫ ꯑꯗꯣ ꯍꯧꯖꯤꯛꯁꯦ ꯑꯗꯨꯝ ꯈꯔꯗꯤ ꯁꯨꯔꯤ, ꯑꯗꯣ ꯈꯔꯗꯤ ꯁꯨꯈꯤꯅꯤ꯫ ꯑꯗꯣ ꯚꯤꯗꯤꯑꯣꯁꯦ ꯁ꯭ꯋꯥꯏꯗ ꯑꯗꯨꯝ ꯇꯦꯟꯁꯤꯟꯖꯔꯒꯦ, ꯃꯊꯪꯒꯤ ꯑꯃꯨꯛ ꯊꯥꯒꯠꯆꯔꯒꯦ꯫ ꯉꯁꯤꯒꯤ ꯑꯣꯏꯅꯗꯤ ꯌꯦꯡꯕꯤꯔꯤꯕ ꯄꯨꯝꯅꯃꯛꯄꯨꯁꯨ ꯕꯥꯏ ꯕꯥꯏ꯫